ꯑꯣꯟꯊꯔꯛꯎ꯫ ꯉꯥꯏꯈꯣ꯫ ꯄꯣꯈꯤꯒꯦ, ꯉꯥꯏꯈꯣ꯫ ꯅꯥꯟꯊꯔꯛꯀꯅꯣ, ꯑꯩ ꯄꯣꯕꯁꯦ ꯀꯌꯥ ꯍꯩꯇꯦꯕ, ꯑꯍꯟꯒꯤꯗꯁꯨ, ꯑꯣꯏ! ꯑꯌꯥ, ꯉꯥꯏꯈꯣ, ꯉꯥꯏꯈꯣ꯫ ꯌꯦ꯫ ꯑꯩ ꯆꯠꯂꯤ, ꯅꯪ ꯆꯠꯂꯣ꯫ ꯃꯥꯁꯨ ꯂꯩꯇꯦꯅꯦ, ꯃꯃꯥꯏꯁꯦ ꯐꯠ ꯐꯠ ꯍꯥꯟꯅ ꯌꯦꯡꯉꯨ꯫ ꯑꯣꯏ, ꯃꯊꯨꯟ ꯇꯥꯔꯦ! ꯑꯁ, ꯂꯦꯡꯕꯅ꯫ ꯃꯆꯥ ꯁꯦꯔꯦꯂꯦꯛ ꯄꯤꯖꯕ ꯍꯧꯔꯦ꯫ ꯉꯁꯤꯗꯒꯤ ꯁꯦꯔꯦꯂꯦꯛꯁꯦ ꯃꯥꯒꯤ, ꯉꯁꯤ ꯃꯄꯣꯛ ꯅꯨꯃꯤꯠꯁꯤꯗꯒꯤ ꯑꯣꯏꯅ ꯍꯧꯔꯒꯦ꯫ ꯀꯣ, ꯃꯍꯥꯎ ꯇꯪꯁꯤ, ꯀꯃꯥꯏꯅ ꯇꯧꯕ ꯌꯦꯡꯁꯤ, ꯍꯥꯎꯕ꯭ꯔꯥ? ꯆꯥꯕ ꯍꯩꯕ꯭ꯔꯥ ꯍꯩꯇꯕ꯭ꯔꯥ ꯍꯥꯏꯕꯗꯨ ꯌꯦꯡꯁꯤ꯫ ꯆ, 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 ꯆ꯫ ꯆ, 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 ꯆ꯫ ꯍꯥꯎꯏ, ꯍꯥꯎꯏ, ꯃꯥ ꯍꯥꯎꯏ, ꯈꯪꯗꯦ꯫ ꯍꯥꯎꯕꯤ, ꯍꯥꯎꯕꯤ꯫ ꯆꯪꯁꯤꯜꯂꯛꯑꯣ, ꯆꯪꯁꯤꯜꯂꯛꯑꯣ꯫ ꯈꯤꯇꯪ ꯇ, ꯈꯤꯇꯪ ꯇ꯫ ꯃꯈꯨꯠꯅ ꯄꯥꯏꯕ ꯌꯥꯗꯦꯅꯦ꯫ ꯆ, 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 ꯆ꯫ ꯍꯥꯎꯕ꯭ꯔꯣ? ꯍꯥꯎꯕ꯭ꯔꯣ? ꯇꯛ ꯇꯛꯀ ꯇꯧꯏꯅꯦ꯫ ꯆꯪꯁꯤꯜꯂꯛꯎꯅꯦ ꯃꯅꯥꯛꯁꯤꯗ꯫ ꯍꯥꯎꯕꯤ, ꯍꯥꯎꯕꯤ꯫ ꯆꯦ, ꯆꯦ, ꯆꯦ꯫ ꯍꯥꯎꯕ꯭ꯔꯣ? ꯍꯥꯎꯕꯤ, ꯍꯥꯎꯕꯤ꯫ ꯆꯦ, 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 ꯆꯦ꯫ ꯑꯣ, ꯍꯥꯎꯕꯤ, ꯍꯥꯎꯕꯤ, ꯍꯥꯎꯕꯤ꯫ ꯍꯥꯎꯕꯤ ꯆꯥꯔꯦ꯫ ꯆꯦ, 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 ꯆꯦ꯫ ꯑꯃ, ꯑꯃ, ꯑꯃ꯫ ꯑꯃ, ꯑꯃ꯫ ꯍꯥꯎꯕ꯭ꯔꯣ? ꯅꯪ ꯃꯈꯨꯠꯁꯦ ꯂꯥꯝ ꯃꯈꯨꯠꯀ ꯂꯣꯏ ꯇꯩꯁꯟꯈ꯭ꯔꯦ ꯁꯦ꯫ ꯍꯥꯎꯕꯅꯦ? ꯆꯦ, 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 ꯆꯦ꯫ ꯃꯆꯥꯒꯤ ꯑꯍꯥꯟꯕ ꯁꯦꯔꯦꯂꯦꯛ ꯆꯥꯕꯅꯤ꯫ ꯑꯁ, ꯑꯍꯥꯟꯕꯁꯤꯅ ꯍꯥꯎꯕ ꯑꯃꯨꯛ ꯇꯩꯁꯟꯈ꯭ꯔꯦ꯫ ꯕꯨꯖꯨ, ꯕꯨꯖꯨ꯫ ꯍꯥꯎꯕꯅꯦ? 50, 20 ꯐꯥꯎ ꯂꯣꯏꯔꯦ, 30 ꯐꯥꯎ ꯂꯣꯏꯔꯦ, 40 ꯐꯥꯎ, 50 ꯐꯥꯎ, 20 ꯐꯥꯎ, ꯍꯥꯎꯕꯅꯦ, ꯕꯨꯖꯨ, ꯕꯨꯖꯨ? ꯍꯥꯎꯕꯅꯦ? ꯀꯨ, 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 ꯀꯨ꯫ ꯆꯦ, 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 ꯆꯦ꯫ ꯆꯦ, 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 ꯆꯦ꯫ ꯌꯥꯝ ꯁꯥ ꯃꯥꯜꯂꯦ ꯁꯤ꯫ ꯎꯆꯤ ꯃꯥꯟꯁꯦ ꯐꯤ ꯑꯃ ꯊꯝꯕꯤꯒꯦꯅꯦ꯫ ꯆꯦ, ꯆꯦ, ꯆꯦ꯫ ꯉꯁꯤꯗꯤ ꯃꯆꯥ ꯇꯣꯝꯕꯁꯦ ꯄꯣꯠꯁꯟꯒꯦ, ꯄꯣꯔꯒ ꯅꯪ ꯊꯕꯛ ꯁꯨꯒꯦ, ꯅꯪ ꯃꯁꯤ ꯄꯣꯠꯁꯟꯒꯦ, ꯉꯥꯏꯈꯣ꯫ ꯄꯣꯕ ꯍꯩꯕ꯭ꯔꯥ ꯌꯦꯡꯒꯦ, ꯉꯝꯕ꯭ꯔꯥ ꯌꯦꯡꯒꯦꯁꯦ꯫ ꯄꯣꯕ ꯉꯝꯕ꯭ꯔꯥ ꯌꯦꯡꯒꯦꯁꯦ꯫ ꯄꯣꯕ ꯉꯝꯕ꯭ꯔꯥ ꯌꯦꯡꯒꯦꯁꯦ꯫ ꯏꯌꯥ, ꯃꯥ ꯍꯔꯥꯎꯔꯤ ꯌꯦꯡꯉꯨ꯫ ꯃꯥ ꯍꯔꯥꯎꯔꯤ ꯌꯦꯡꯉꯨ꯫ ꯉꯥꯏꯈꯣ, ꯉꯥꯏꯈꯣ, ꯅꯥꯟꯊꯈꯤꯅꯨ꯫ ꯑꯩꯅꯦ ꯁꯤ ꯆꯥꯔꯦ ꯉꯁꯤ꯫ ꯉꯥꯏꯈꯣ, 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 ꯉꯥꯏꯈꯣ꯫ ꯑꯩ ꯁꯤꯔꯦ꯫ ꯉꯥꯏꯈꯣ, ꯃꯥꯁꯨ ꯅꯣꯛꯏꯅꯦ꯫ ꯃꯊꯨꯟꯁꯦ ꯆꯨꯝꯃꯤ, ꯆꯨꯝꯃꯤ ꯃꯊꯨꯟꯁꯦ꯫ ꯀꯨꯞꯄ꯭ꯔꯥ ꯌꯦꯡꯉꯨ, ꯃꯅꯤꯡ ꯀꯨꯞꯄ꯭ꯔꯥ ꯌꯦꯡꯉꯨ꯫ ꯀꯨꯞꯄꯤ, ꯀꯨꯞꯄꯤ꯫ ꯑꯣꯟꯊꯔꯣ ꯌꯦꯡꯒꯦ꯫ ꯑꯣꯟꯊꯔꯣ꯫ ꯉꯥꯏꯈꯣ꯫ ꯄꯣꯈꯤꯒꯦ, ꯉꯥꯏꯈꯣ꯫ ꯅꯥꯟꯊꯔꯛꯀꯅꯨ, ꯑꯩ ꯄꯣꯕꯁꯦ ꯀꯌꯥ ꯍꯩꯇꯦꯕ, ꯑꯍꯟꯒꯤꯗꯁꯨ, ꯑꯣꯏ! ꯑꯌꯥ, ꯉꯥꯏꯈꯣ, ꯉꯥꯏꯈꯣ꯫ ꯊꯣꯏꯅꯨ, ꯉꯥꯏꯈꯣ꯫ ꯂꯦꯡꯒꯅꯨ꯫ ꯂꯦꯡꯒꯅꯨ꯫ ꯊꯕꯛ ꯁꯨꯕ ꯑꯝꯇ ꯌꯥꯗ꯭ꯔꯦ ꯅꯪꯅ꯫ ꯑꯩ ꯀꯃꯥꯏ ꯁꯨꯗꯣꯔꯤ? ꯆꯥꯛ ꯊꯣꯡꯒꯦ ꯇꯧꯔ ꯄꯨꯡ 12 ꯇꯥꯈ꯭ꯔꯦ꯫ ꯅꯥꯟꯊꯣꯛꯇꯣꯔꯦꯕ꯫ ꯅꯥꯟꯊꯣꯛꯇꯣꯔꯦ꯫ ꯌꯥ, ꯁꯝ ꯕꯔ ꯕꯔ ꯆꯤꯡꯉꯤꯁꯦ, ꯑꯣꯏ ꯃꯥ! ꯌꯦ, ꯌꯦ꯫ ꯑꯩ ꯆꯠꯂꯤ, ꯅꯪ ꯆꯠꯂꯣ꯫ ꯃꯥꯁꯨ ꯂꯩꯇꯦꯅꯦ, ꯃꯃꯥꯏꯁꯦ ꯐꯠ ꯐꯠ ꯍꯥꯏꯁꯦ ꯌꯦꯡꯉꯨ꯫ ꯑꯣꯏ, ꯃꯊꯨꯟ ꯇꯥꯔꯦ! ꯂꯤꯊꯥꯈ꯭ꯔꯦ꯫ ꯌꯥꯗꯦꯕ ꯅꯪꯕꯣ꯫ ꯑꯣꯏ, ꯃꯊꯨꯟ꯫ ꯌꯥꯗꯦꯕ ꯁꯦ꯫ ꯌꯥꯗꯦꯕ꯫ ꯏꯆꯥ, ꯗꯥꯛ ꯅꯪꯅ ꯅꯣꯏꯕ꯫ ꯑꯥꯎ, ꯅꯪ ꯀꯃꯥꯏꯅ ꯇꯧꯗꯣꯔꯤ? ꯁꯤ ꯀꯃꯥꯏꯅ ꯇꯧꯗꯣꯏꯅꯣ? ꯁꯦ ꯑꯩ ꯆꯥꯛ ꯊꯣꯡꯗꯣꯏꯁꯤ ꯀꯃꯥꯏꯅ ꯊꯣꯡꯗꯣꯏꯅꯣꯕ? ꯄꯨꯡ 12 ꯌꯧꯈ꯭ꯔꯦ꯫ ꯀꯃꯥꯏꯅ ꯄꯣꯗꯣꯏꯒꯦꯕ ꯁꯤꯕꯨ? ꯋꯥꯀꯔ ꯑꯃ ꯂꯩꯔꯁꯤꯔꯥ? ꯋꯥꯀꯔ ꯑꯃ ꯂꯩꯁꯜꯂꯒ ꯁꯤꯗ ꯐꯝꯍꯜꯂꯒ ꯊꯣꯡꯕ ꯇꯥꯔꯦ꯫ ꯋꯥꯀꯔ ꯑꯃꯗ ꯂꯩꯁꯜꯂꯒ, ꯋꯥꯀꯔ ꯑꯃ ꯂꯩꯔꯒ, ꯇꯥꯆꯧꯁꯦ ꯌꯦꯡꯕꯤ ꯋꯥꯔꯁꯨ ꯃꯥꯅ ꯉꯥꯏꯍꯥꯛ ꯌꯦꯡꯉꯝꯒꯅꯤ, ꯃꯃꯥꯏ ꯁꯠ ꯂꯥꯎ ꯂꯩꯊꯣꯛꯈꯤꯅꯤ꯫ ꯂꯦꯡꯒꯅꯨ! ꯃꯥ ꯂꯦꯡꯉꯤꯁꯤ ꯌꯦꯡꯉꯨ꯫ ꯂꯦꯡꯒꯅꯨ! ꯂꯦꯡꯕ ꯌꯥꯗꯦ꯫ ꯂꯦꯡꯒꯅꯨ! ꯅꯥꯟꯊꯣꯛꯇꯣꯔꯦ꯫ ꯑꯩꯅꯦ ꯅꯥꯟꯊꯗꯦ ꯇꯧꯔꯤ ꯍꯥꯏꯁꯤ꯫ ꯌꯦꯡꯍꯜꯂꯨꯅꯦ ꯑꯁꯣꯝꯗꯒꯤ꯫ ꯅꯥꯟꯊꯗꯣꯔꯦ! ꯄꯨꯟꯁꯤꯁꯦ ꯅꯥꯟꯊꯗꯣꯔꯦ! ꯃꯥ ꯂꯤꯊꯔꯤꯁꯦ ꯌꯦꯡꯉꯨ꯫ ꯑꯌꯥ, ꯑꯌꯥ, ꯑꯌꯥ꯫ ꯑꯌꯥ, ꯑꯌꯥ, ꯑꯌꯥ꯫ ꯉꯥꯏꯈꯣ, ꯉꯥꯏꯈꯣ꯫ ꯑꯩ ꯁꯤꯔꯦ꯫ ꯑꯩ ꯁꯤꯔꯦ꯫ ꯌꯦꯡꯉꯨ꯫ ꯉꯥꯏꯈꯣ, ꯁꯨꯃꯥꯏꯅ ꯇꯧ꯫ ꯂꯦꯡꯒꯅꯨ꯫ ꯃꯥ ꯅꯨꯡꯉꯥꯏꯇ꯭ꯔꯥ ꯈꯪꯗꯦꯅꯦ꯫ ꯑꯩ ꯃꯈꯨꯠꯇꯤ ꯅꯤꯛꯊꯕꯤꯗꯧꯔꯦꯅꯦ꯫ ꯑꯩ, ꯑꯩ, ꯑꯩ꯫ ꯑꯣꯏ, ꯇꯥꯗꯧꯔꯦꯅꯦ꯫ ꯆꯅꯨꯅꯦ, ꯆꯅꯨꯕ, ꯃꯆꯟꯅꯣ꯫ ꯃꯃꯥꯏ꯫ ꯍꯥ? ꯀꯤꯗꯣꯏꯕ? ꯀꯤꯗꯣꯏꯕ? ꯃꯥꯅ ꯂꯦꯞꯆꯅꯤꯡꯕꯁꯦ, ꯑꯗꯨꯝ ꯇ꯭ꯔꯥꯡ ꯃꯛꯁꯥꯁꯤꯒꯁꯦ ꯇꯧꯔꯒ ꯂꯦꯞꯄꯤꯅꯤꯁꯦ ꯃꯥ꯫ ꯐꯤ ꯌꯥꯎꯔꯝꯕꯗꯣ ꯐꯤꯒ ꯂꯧꯊꯣꯛꯈ꯭ꯔꯦ, ꯐꯤꯗꯣ ꯅꯥꯜꯂꯦ꯫ ꯃꯥꯅ ꯁꯤꯊꯔꯤꯕ꯫ ꯑꯣꯏ, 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 ꯑꯣꯟꯊꯗꯣꯔꯤꯅꯤ, ꯑꯣꯟꯊꯗꯣꯔꯤꯅꯤ꯫ ꯉꯥꯎ ꯌꯦꯡꯉꯨꯗꯅꯅꯦ, ꯑꯐꯥꯎ ꯁꯥꯅꯒ ꯃꯈꯨꯠꯀ ꯊꯥꯗꯣꯛꯇꯣꯏꯅꯤ ꯁꯦ ꯃꯥ꯫ ꯏꯁ, ꯑꯣꯖꯥ ꯁꯥꯔꯤꯅꯤ, ꯑꯐꯥꯎ ꯁꯥꯔꯤꯅꯤ, ꯅꯪ ꯏꯉꯝ ꯉꯝꯗꯕꯗ꯫ ꯁꯛꯇꯨꯒ꯫ ꯍꯨꯏ! ꯀꯩꯗꯩꯅꯣꯅꯦ? ꯗꯨꯂꯣꯞꯖꯩꯔꯣ? ꯍꯨꯝ? ꯌꯦꯡꯉꯤ ꯃꯥꯗꯤ꯫ ꯏꯁ, ꯏꯁ, ꯏꯁ꯫ ꯑꯦ, ꯑꯦ, ꯆꯠꯇꯩꯒ ꯍꯣꯠꯅꯩꯅꯦ꯫ ꯄꯥꯏꯌꯨꯅꯦ, ꯉꯝꯃꯣꯏꯅꯦ꯫ ꯄꯥꯏꯌꯨꯅꯦ꯫ ꯇꯧꯏꯗꯣ ꯌꯦꯡꯉꯨ, ꯇꯧꯏꯗꯣ ꯌꯦꯡꯉꯨ꯫ ꯌꯥꯝ ꯎꯁꯤꯠꯇ꯭ꯔꯤ ꯃꯥ꯫ ꯌꯥꯝ ꯎꯁꯤꯠꯇ꯭ꯔꯤ ꯃꯥ꯫ ꯃꯣꯕꯥꯏꯜ ꯂꯥꯝꯗꯣꯔꯤ ꯃꯥ꯫ ꯃꯣꯕꯥꯏꯜ ꯂꯥꯝꯗꯣꯔꯤ꯫ ꯁꯤꯗ, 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 ꯁꯤꯗ꯫ ꯄꯥꯏꯔꯣ, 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 ꯄꯥꯏꯔꯣ꯫ ꯁꯦ ꯄꯥꯏꯔꯣ, ꯁꯦ ꯄꯥꯏꯔꯣ꯫ ꯁꯦ ꯄꯥꯏꯔꯣ꯫ ꯌꯥ, ꯌꯥ꯫ ꯑꯗꯨꯝ ꯇꯥꯗꯣ, ꯑꯗꯨꯝ ꯇꯥꯗꯣ꯫ ꯃꯥꯅ ꯂꯦꯞꯅꯤꯡꯕꯅ, ꯂꯦꯞꯅꯤꯡꯕꯅ ꯁꯟꯁꯦ ꯁꯥꯕ ꯑꯩ ꯁꯥꯅꯤꯡꯗ꯭ꯔꯒ꯫ ꯑꯗꯨꯝ ꯇꯥꯅꯤ꯫ ꯑꯗꯨꯝ ꯇꯥꯅꯤ꯫ ꯑꯗꯨꯝ ꯇꯥꯅꯤ꯫ ꯑꯦ, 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 ꯑꯦ꯫ ꯑꯦ, ꯑꯦ꯫ ꯑꯦ꯫ ꯕꯥ, ꯃꯃꯥ ꯃꯅꯥꯛ ꯂꯥꯛꯏꯔꯥ? ꯃꯃꯥ ꯃꯅꯥꯛꯇ ꯃꯥ ꯂꯦꯞꯄꯒ ꯍꯔꯥꯎꯖꯩꯕ ꯃꯥ꯫ ꯍꯥ꯫ ꯃꯃꯥ꯫ ꯃꯃꯥ꯫ ꯄꯄꯥꯒ ꯇꯥꯆꯧꯒ ꯀꯣꯏ ꯆꯠꯈ꯭ꯔꯦ꯫ ꯉꯁꯤ ꯁꯟꯗꯦ꯫ ꯉꯁꯤ ꯁꯟꯗꯦ꯫ ꯁꯟꯗꯦꯒꯤ ꯀꯣꯏ ꯆꯠꯈꯔꯦ꯫ ꯑꯩꯈꯣꯏꯗꯤ ꯁꯥꯟꯅꯔꯤ꯫ ꯁꯤꯗ ꯃꯥꯒꯤ ꯁꯥꯟꯅꯄꯣꯠꯅꯦꯅꯁꯨ ꯑꯗꯨꯝ ꯂꯣꯏ ꯊꯥꯗꯅ ꯊꯝꯖꯕꯁꯦ ꯃꯈꯥꯁꯤꯒ ꯁꯥꯟꯅꯍꯜꯂꯤꯕ, ꯑꯣꯜꯍꯜꯂꯤꯕ꯫ ꯃꯥꯅ ꯍꯔꯥꯎꯖꯔꯤꯕ꯫ ꯃꯆꯥ, ꯏꯌꯥ! ꯇꯨ, ꯁꯥꯟꯅꯄꯣꯠꯇꯨ ꯍꯥꯜꯂꯦ꯫ ꯇꯨ, ꯇꯨ, ꯂꯧꯔꯣ ꯆꯣ꯫ ꯇꯨ, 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 ꯇꯨ꯫ ꯑꯩꯉꯣꯟꯗ ꯌꯦꯡꯉꯨ ꯍꯥꯏꯇꯦꯅꯦ꯫ ꯑꯩꯉꯣꯟꯗ ꯌꯦꯡꯉꯨ ꯍꯥꯏꯇꯦꯅꯦ꯫ ꯆꯠꯂꯣ, ꯂꯧꯔꯨꯔꯣ, ꯆꯠꯂꯣ꯫ ꯀꯔꯤ, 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 ꯀꯔꯤ? ꯑꯧ꯫ ꯀꯩ ꯍꯥꯏꯕ? ꯑꯧ꯫ ꯀꯩ ꯍꯥꯏꯕ? ꯁꯥꯟꯅꯧ ꯍꯥꯏꯃꯤꯅꯦ꯫ ꯁꯥꯟꯅꯅꯤꯡꯗ꯭ꯔꯥ? ꯑꯩ ꯌꯥꯝ ꯐꯝꯒꯅꯤ꯫ ꯐꯝꯒꯅꯤ꯫ ꯇꯠ! ꯁꯥꯟꯅꯧ ꯆꯣ, ꯑꯥꯗ ꯁꯣꯝꯗꯁꯨ ꯁꯦ, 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 ꯅꯪꯒꯤꯗꯨ ꯔꯤꯡ ꯂꯥꯏꯔꯦ, ꯔꯤꯡ, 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 ꯔꯤꯡ꯫ ꯔꯤꯡꯁꯦ ꯁꯥꯟꯅꯧ ꯆꯣ, ꯆꯣ꯫ ꯇꯥꯆꯧꯒꯤ ꯍꯥꯟꯅꯒꯤ ꯈꯤꯂꯣꯅꯥ ꯉꯥꯛꯇꯅꯤ꯫ ꯀꯌꯥ ꯎꯁꯤꯠꯇ꯭ꯔꯤꯅꯣ ꯌꯦꯡꯉꯨ꯫ ꯀꯌꯥ ꯎꯁꯤꯠꯇ꯭ꯔꯤ ꯌꯦꯡꯉꯨ꯫ ꯏꯁ, ꯑꯐꯥꯎꯒ ꯁꯥꯔꯗꯅ꯫ ꯃꯊꯨꯟ ꯌꯨꯡꯉꯛꯇꯣꯏꯕ ꯃꯥꯅ꯫ ꯀꯩ ꯍꯥꯏꯅꯣꯅꯦ? ꯃꯃꯥ ꯇꯨꯝꯅꯤꯡꯕꯅ ꯂꯣꯏꯔꯦ ꯑꯩꯗꯤ꯫ ꯔꯥꯅꯥ ꯃꯆꯥ, ꯃꯃꯥꯒꯤ ꯁꯅꯥ, ꯃꯃꯥꯒꯤ ꯃꯆꯥ꯫ ꯁꯝꯁꯦ ꯆꯣꯠꯂꯦꯅ ꯊꯥꯗꯣꯛꯄ꯫ ꯑꯁ, ꯑꯉꯥꯡ ꯂꯛꯅꯅꯕ ꯎꯄꯥꯏ ꯂꯩꯇ꯭ꯔꯦ, ꯇꯧ ꯂꯩꯔꯦ꯫ ꯄꯨꯡ 11:30 ꯇꯥꯔꯦ, ꯆꯥꯛ ꯊꯣꯡꯗ꯭ꯔꯤ꯫ ꯄꯄꯥ ꯂꯥꯛꯑ ꯆꯥꯛ ꯊꯣꯡꯗꯣꯏꯅꯦ, ꯃꯥ ꯇꯨꯝꯈ꯭ꯔꯒ ꯆꯥꯛ ꯊꯣꯡꯗꯣꯏꯅꯦ꯫ ꯃꯝꯃꯤ, ꯋꯥꯔꯦ꯫ ꯃꯤ ꯂꯩꯇꯕꯁꯦ ꯋꯥꯏꯀꯣ꯫ ꯌꯦꯡꯃꯤꯟꯅꯕ ꯂꯩꯇꯕꯁꯦ ꯋꯥꯏꯀꯣ꯫ ꯅꯪꯅ ꯀꯅꯥꯗ ꯊꯅꯝꯗꯣꯏꯕ? ꯃꯃꯥꯅ ꯆꯥꯛꯈꯨꯝꯗ ꯆꯪꯉꯒ ꯅꯪ ꯀꯅꯥ ꯌꯦꯡꯍꯧꯗꯣꯏꯕ? ꯌꯥꯝ ꯌꯦꯡꯅꯤꯡꯉꯥꯏ ꯂꯩꯇꯦ꯫ ꯌꯥꯝ ꯂꯩꯇꯦ꯫ ꯏꯁ, ꯅꯨꯡꯉꯥꯏꯔꯦ ꯃꯥꯅ ꯁꯤꯁꯤꯗ ꯑꯣꯜꯂꯤꯕ꯫ ꯇꯥꯏꯁꯤꯗ ꯑꯣꯜꯂꯒ ꯃꯥꯅ ꯅꯨꯡꯉꯥꯏꯔꯤꯕ ꯑꯣꯂꯥꯡꯕꯁꯤꯒ꯫ ꯂꯥ, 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 ꯁꯤ ꯄꯥꯏ, ꯂꯥ, ꯁꯤ ꯄꯥꯏ, ꯂꯥ꯫ ꯄꯥꯏ, ꯂꯥ, ꯄꯥꯏ, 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 ꯄꯥꯏ꯫ ꯂꯥ, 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 ꯂꯥꯎ, ꯂꯥꯎ, ꯂꯥꯎ꯫ ꯑꯗꯨꯅꯤꯗꯅ ꯑꯗꯣ, ꯑꯗꯨꯃꯥꯏꯅ ꯆꯠꯂꯨꯗꯅ ꯑꯗꯣ꯫ ꯆꯠꯂꯨ, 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 ꯆꯠꯂꯨ꯫ ꯃꯥ ꯎꯠꯊꯈ꯭ꯔꯅꯤ ꯍꯦꯛꯇ꯫ ꯀꯤꯔꯦꯁꯦ꯫ ꯀꯤꯔꯦꯁꯦ꯫ ꯏꯟꯁꯇꯥꯒ꯭ꯔꯥꯝꯗ ꯔꯤꯜ ꯁꯦꯝꯁꯤꯔꯥ? ꯔꯤꯜ ꯁꯦꯝꯁꯤꯔꯥ? ꯏꯃꯥ ꯑꯩꯈꯣꯏꯅꯤ ꯔꯤꯜ ꯁꯦꯝꯁꯤꯔꯥ? ꯁꯦꯝꯁꯤꯔꯥ? ꯕꯥꯏ ꯕꯥꯏ, ꯑꯩꯈꯣꯏ ꯔꯤꯜ ꯁꯦꯝꯕ ꯆꯠꯂꯦ꯫